ꯀꯩꯅꯣ ꯍꯣꯏ? ꯀꯛꯊꯠꯂꯨꯕ ꯑꯩꯗꯨꯗ꯫ ꯉꯥꯏꯔꯦ꯫ ꯄꯩꯁꯥꯗ ꯉꯥꯏꯔꯦ꯫ Mita Production. ꯁꯤꯒꯤ ꯕꯟꯗ꯭ꯔꯥꯁꯦ ꯂꯩꯁꯥꯕꯤꯒꯤ ꯕꯟꯗ꯭ꯔꯥꯅꯦ, ꯑꯗꯣ ꯃꯧꯁꯨ ꯌꯥꯎꯅ ꯑꯩꯈꯣꯏ ꯕꯟꯗ꯭ꯔꯥꯁꯦ ꯁꯤꯟ ꯂꯥꯡ ꯇꯧꯔꯦ꯫ ꯂꯩꯁꯥꯕꯤ ꯀꯥꯡꯕꯨ ꯍꯅꯨꯕꯁꯨ꯫ ꯂꯣꯏ ꯌꯥꯎꯔꯦ꯫ ꯂꯩꯁꯥꯕꯤꯅ ꯆꯥꯛ ꯊꯣꯡ ꯍꯩꯇꯕꯅꯤꯅ ꯃꯧꯅ ꯊꯣꯡꯉ ꯆꯥꯗꯣꯔꯦ ꯍꯧꯖꯤꯛ꯫ ꯁꯤꯅ ꯉꯥ ꯃꯆꯥ꯫ ꯁꯤꯅ ꯉꯥ ꯑꯆꯧꯕ ꯉꯧꯔꯤ ꯁꯤꯒ꯫ ꯀꯣꯏꯕꯤ ꯁꯣꯏꯕꯤ꯫ ꯌꯣꯡꯆꯥꯛ ꯈꯣꯠꯂꯤ꯫ ꯂꯩꯁꯥꯕꯤꯅ ꯌꯣꯡꯆꯥꯛ ꯈꯣꯠꯂꯤ꯫ ꯐꯗꯤꯒꯣꯝ ꯃꯟꯕꯤ ꯍꯥꯏꯌꯨꯅꯦ꯫ ꯑꯗꯨꯒ ꯐꯗꯤꯒꯣꯝ ꯃꯟꯕꯤ ꯂꯩꯔꯦ꯫ ꯈꯥꯃꯦꯟ ꯁꯣꯏꯕꯤ꯫ ꯉꯧꯊꯣꯡ ꯁꯦꯝꯕꯤ ꯄꯨꯝꯅꯃꯛ ꯂꯩꯔꯦ ꯁꯤꯗ꯫ ꯆꯥꯔꯤꯉꯩꯗ ꯑꯗꯨꯝ ꯃꯌꯥꯝꯁꯦ ꯍꯤꯟꯖꯥꯡ ꯁꯦꯝꯕ ꯋꯥꯔꯦ ꯍꯥꯏꯅ ꯆꯥ ꯊꯛꯇꯒꯤ ꯇꯧꯅꯔꯤ꯫ ꯆꯥ ꯄꯨꯔꯛꯏꯁꯦ ꯌꯦꯡꯉꯨꯁꯦ꯫ ꯍꯤꯟꯖꯥꯡ ꯁꯦꯝꯕ ꯋꯥꯅ ꯑꯩꯈꯣꯏ ꯆꯥ ꯊꯛꯀꯦ ꯇꯧꯔꯤ꯫ ꯆꯥꯅ ꯖꯤꯔꯥ ꯇꯛꯅ ꯄꯨ ꯂꯥꯛꯑꯦ꯫ ꯇꯦꯡꯒꯧ, ꯇꯦꯡꯒꯧ, ꯇꯦꯡꯒꯧ꯫ ꯁꯤꯅ ꯑꯃꯨꯛ ꯁꯣꯗꯥ ꯇꯧꯗꯣꯏꯅꯤꯀꯣ꯫ ꯕꯖꯥꯔ ꯍꯜꯂꯦ꯫ ꯏꯟꯖꯥꯡ ꯀꯌꯥꯝ ꯁꯧꯔꯕ ꯌꯦꯡꯉꯨ꯫ ꯊꯣꯡꯉꯤꯕ ꯌꯦꯡꯉꯨꯁꯦ꯫ ꯃꯧꯁꯦ ꯃꯁꯛ ꯐꯖꯗ꯭ꯔꯥ ꯌꯦꯡꯉꯨ꯫ ꯏꯟꯖꯥꯡꯁꯨ ꯍꯥꯎꯗꯣꯔꯤ꯫ ꯂꯣꯏꯁꯜꯂꯦ꯫ ꯁꯥ ꯊꯣꯡꯒꯗꯕꯗ ꯉꯥꯏꯔꯦꯁꯦ꯫ ꯁꯣꯏꯔꯤ꯫ ꯁꯂꯥꯗ ꯁꯣꯏ ꯂꯣꯏꯔꯦ꯫ ꯉꯁꯤꯗꯤ ꯏꯂꯤꯁꯥ ꯊꯣꯡꯕꯒꯤ꯫ ꯑꯁꯤꯅꯅꯦ ꯂꯣꯏ ꯃꯅꯨꯡꯒ ꯁꯦꯡꯉꯦ ꯍꯥꯏꯕ꯫ ꯇꯨꯀꯠꯆꯩ ꯍꯥꯏꯕ ꯁꯦ꯫ ꯑꯝꯇ ꯆꯥꯅꯤ꯫ ꯊꯥꯡꯖꯤꯡꯒꯤ ꯉꯥꯔꯤ꯫ ꯍꯣꯏ, ꯅꯈꯣ꯫ ꯑꯃꯦꯠꯄꯤꯁꯦ ꯍꯥꯎꯗꯣꯔꯤ ꯇꯧꯔꯤꯁꯦ꯫ ꯆꯥꯛ ꯈꯥꯏꯗꯣꯛꯑꯦ꯫ ꯍꯧꯖꯤꯛ ꯆꯥꯕ ꯍꯧꯔꯅꯤ ꯆꯥꯛ ꯃꯇꯨꯡꯗ꯫ ꯚꯤꯗꯤꯑꯣ꯫ ꯚꯤꯗꯤꯑꯣꯅꯤꯅꯦ꯫ ꯂꯣꯏꯔꯦꯁꯦ꯫ ꯏꯂꯤꯁꯥ ꯊꯣꯡꯕ ꯂꯣꯏꯔꯦ꯫ ꯅꯦ, ꯅꯪ ꯀꯌꯥꯝ ꯀꯨꯏꯔꯦ? ꯍꯧꯖꯤꯛ ꯀꯃꯥꯏꯅꯣ? ꯅꯪ ꯕꯟꯗ꯭ꯔꯥ ꯆꯥꯕ ꯍꯩꯃꯤꯅꯦ꯫ ꯍꯥ? ꯁꯤꯡꯕ꯭ꯔꯥꯁꯦ ꯋꯥ ꯉꯥꯡꯍꯜꯂꯤꯕ ꯑꯩꯉꯣꯟꯗ꯫ ꯕꯟꯗ꯭ꯔꯥ ꯆꯥꯒꯗ꯭ꯔꯣ? ꯍꯥ? ꯆꯥꯔꯣꯏ? ꯆꯥ, ꯉꯧꯊꯣꯡ ꯁꯤꯗ ꯂꯩꯔꯦ, ꯁꯥ ꯊꯣꯡꯕ, ꯉꯥꯈꯥ꯫ ꯄꯨꯡ 1ꯗ ꯂꯥꯛꯑꯣ ꯍꯥꯏꯔꯤꯕ꯫ ꯉꯥ ꯁꯤꯗ ꯂꯩꯔꯦ꯫ ꯑꯩꯅ ꯀꯩꯁꯨ ꯀꯨꯏꯔꯗꯤ ꯃꯤ ꯑꯇꯣꯞꯄ ꯁꯣꯝꯗꯅ ꯉꯥ ꯆꯥꯛ ꯌꯦꯜꯂꯦ ꯁꯣꯝꯗ꯫ ꯀꯀꯥ ꯍꯣꯏꯅꯒ ꯌꯦꯟꯈꯠꯂꯦ ꯍꯟꯗꯛꯀꯤ ꯕꯟꯗ꯭ꯔꯥꯁꯦ ꯊꯦꯡꯃꯟꯅ ꯄꯨꯡ 2 ꯇꯥꯔꯦ ꯑꯗꯨꯒ꯫ ꯄꯨꯡ 2 ꯇꯥꯔꯦ ꯑꯗꯨꯒ ꯑꯍꯟꯁꯤꯡꯒ ꯌꯥꯎꯅ ꯆꯥꯛ ꯌꯦꯟꯕꯁꯦ꯫ ꯑꯗꯨꯒ ꯈꯨꯠꯅ ꯍꯥꯞꯄꯣ꯫ ꯈꯨꯠꯅ ꯑꯗꯨꯝ ꯍꯥꯞꯄꯗꯣ ꯄꯔꯦꯡꯗꯣ ꯍꯥꯞ ꯍꯥꯞ ꯆꯠꯈꯣ꯫ ꯄꯔꯦꯡ ꯆꯠꯁꯜꯂꯨ꯫ ꯁꯦ, ꯑꯩ ꯍꯥꯏꯒꯦ, ꯍꯣꯏ꯫ ꯆꯥꯕ ꯍꯧꯒꯠꯅꯔꯦ꯫ ꯀꯀꯥ, ꯉꯁꯤ ꯆꯥꯛ ꯏꯟꯖꯥꯡ ꯀꯃꯥꯏꯅ ꯇꯧꯒꯦ? ꯐꯩ꯫ ꯄꯨꯝꯅꯃꯛ ꯍꯥꯎꯕ꯭ꯔꯥ? ꯌꯨꯕꯤ ꯁꯥ ꯊꯣꯡꯕ, ꯔꯧ ꯊꯣꯡꯕ, ꯉꯥꯀ꯭ꯔꯥ ꯂꯣꯏ ꯍꯥꯎꯕ꯭ꯔꯥ? ꯍꯥꯎꯔꯤ꯫ ꯍꯥꯎꯏ꯫ ꯀꯀꯥꯗꯤ, ꯀꯀꯥ ꯑꯝꯇ ꯈꯨꯝꯍꯧꯁꯦ꯫ ꯍꯥꯎꯕ꯭ꯔꯥ? ꯍꯥꯎꯏ꯫ ꯂꯣꯏ ꯍꯥꯎꯏ ꯍꯥꯏ꯫ ꯏꯃꯥꯟ ꯍꯥꯎꯕ꯭ꯔꯥ? ꯅꯦꯅꯦꯗꯤ? ꯏꯟꯗꯨꯆꯥ ꯑꯝꯇ ꯌꯦꯡꯍꯧꯁꯦ꯫ ꯍꯥꯎꯕ꯭ꯔꯥ? ꯍꯥꯎꯏ꯫ ꯌꯥꯝ ꯍꯥꯎꯔꯦ꯫ ꯑꯩꯈꯣꯏꯅ ꯊꯣꯡꯕ ꯆꯥꯛ ꯏꯟꯖꯥꯡꯁꯦ ꯌꯥꯝ ꯍꯥꯎꯔꯦ꯫ ꯆꯥꯛ ꯏꯟꯖꯥꯡꯁꯦ ꯍꯥꯎꯕ꯭ꯔꯣ? ꯑꯩꯁ, ꯌꯥꯝ ꯅꯨꯡꯉꯥꯏꯔꯦ ꯇꯥꯕ꯫ ꯕꯥꯃꯣꯟꯗꯒꯤ ꯑꯩꯈꯣꯏꯅ ꯍꯦꯜꯂ ꯃꯥꯜꯂꯦ ꯑꯗꯩꯗꯤ꯫ ꯑꯕꯨꯇꯨ, ꯆꯥꯛ ꯏꯟꯖꯥꯡ ꯍꯥꯎꯕ꯭ꯔꯣ? ꯂꯩꯃꯇꯣꯟ, ꯆꯥꯛ ꯏꯟꯖꯥꯡ ꯍꯥꯎꯕ꯭ꯔꯣ? ꯁꯨꯄ꯭ꯔꯤꯌꯥ, ꯁꯥꯟꯇꯅꯥ, ꯍꯥꯎꯔꯤ? ꯇꯤꯌꯥ, ꯆꯥꯛ ꯏꯟꯖꯥꯡ ꯍꯥꯎꯕ꯭ꯔꯥ? ꯏꯁ, ꯂꯣꯏ ꯏꯀꯥꯏꯅ ꯂꯣꯏꯅꯔꯦ ꯇꯧꯔꯤꯁꯦ꯫ ꯀꯔꯤ ꯏꯟꯖꯥꯡ ꯆꯥꯒꯅꯤ? ꯌꯦꯟ ꯊꯣꯡꯕ ꯆꯥꯗꯣꯏꯕ? ꯕꯟꯗ꯭ꯔꯥꯁꯦ ꯂꯩꯁꯥꯕꯤ ꯕꯟꯗ꯭ꯔꯥꯅꯤ꯫ ꯑꯗ ꯑꯩꯈꯣꯏ ꯃꯧꯁꯨ ꯌꯥꯎꯕꯅꯤꯅ ꯌꯦꯡꯉꯨꯁꯦ, ꯍꯥꯎꯅ ꯆꯥꯕ ꯐꯪꯉꯦ꯫ ꯃꯊꯦꯜ ꯃꯌꯥꯝ ꯈꯨꯟꯗ ꯇꯝꯍꯧꯔꯦ, ꯌꯦꯡꯉꯨꯅꯦ ꯀꯌꯥꯝ ꯌꯥꯝꯈ꯭ꯔꯕꯅꯣ ꯌꯦꯡꯉꯨ꯫ ꯃꯧꯇꯣꯡ, ꯊꯥꯡꯖꯤꯡ, ꯔꯧ ꯊꯣꯡꯕ, ꯏꯕꯤꯆꯥ, ꯁꯂꯥꯗ, ꯌꯣꯡꯆꯥꯛꯁꯨ ꯍꯥꯎꯔꯦ꯫